ꯑꯁꯂꯥꯃꯨ ꯑꯂꯥꯏꯀꯨꯝ ꯕ꯭ꯔꯣ ꯃꯌꯥꯝ꯫ ꯉꯁꯤꯒꯤ ꯄꯥꯎꯁꯤꯁꯨ ꯒꯥꯔꯤ ꯃꯅꯨꯡꯗ ꯑꯗꯨꯝ ꯄꯤꯔꯦ꯫ ꯊꯕꯛꯁꯦ ꯈꯔ ꯆꯤꯜꯂꯤ꯫ ꯂꯣꯀꯦꯁꯟ ꯑꯃ ꯑꯅꯤꯈꯛ ꯂꯥꯛꯏ꯫ ꯃꯁꯤ ꯈꯖꯨꯔ ꯑꯦꯟꯊꯣꯛꯎꯅꯤꯡꯕꯅꯤ꯫ ꯑꯗꯨꯅ ꯃꯔꯝ ꯑꯣꯏꯔꯒ ꯌꯨꯝ ꯔꯨꯝꯗꯁꯨ ꯆꯠꯄ ꯉꯝꯗ꯭ꯔꯦ꯫ ꯑꯗꯩ ꯍꯧꯕꯁꯨ ꯈꯖꯤꯛꯇꯪ ꯊꯦꯡꯈ꯭ꯔꯦ ꯉꯁꯤ꯫ ꯑꯗꯨꯅ ꯑꯌꯨꯛꯁꯨ ꯄꯥꯎꯗꯨ ꯍꯥꯞꯄ ꯉꯝꯂꯝꯗ꯭ꯔꯦ꯫ ꯏꯝꯄꯣꯔꯇꯦꯟ ꯑꯣꯏꯕ ꯍꯧꯖꯤꯛ ꯌꯥꯝ ꯁꯥꯊꯤꯅ ꯇꯦꯟꯁꯟꯅꯤ ꯏꯔꯥꯟ ꯑꯃꯁꯨꯡ ꯑꯃꯦꯔꯤꯀꯥ꯫ ꯏꯔꯥꯟꯒꯤ ꯇꯔꯞꯇꯒꯤ ꯑꯕꯥꯁ ꯑꯔꯥꯛꯆꯤꯒꯤ ꯁ꯭ꯇꯦꯠꯃꯦꯟ, ꯅ꯭ꯌꯨꯀ꯭ꯂꯤꯌꯔ ꯗꯤꯜ ꯂꯦꯚꯦꯜ ꯑꯃꯗ, ꯍꯥꯏꯕꯗꯤ ꯑꯃꯦꯔꯤꯀꯥꯅꯁꯨ ꯏꯖꯠ ꯇꯧꯕ, ꯑꯩꯈꯣꯏꯅꯁꯨ ꯏꯖꯠ ꯇꯧꯕ, ꯑꯗꯨꯒꯤ ꯃꯑꯣꯡꯗ ꯕꯔꯥꯕꯔꯤ ꯍꯥꯏꯕꯗꯣ, ꯕꯔꯥꯕꯔꯤꯗ ꯐꯖꯅ ꯍꯥꯏꯅꯕ ꯇꯥꯔꯒꯗꯤ ꯅ꯭ꯌꯨꯀ꯭ꯂꯤꯌꯔ ꯗꯤꯜꯒꯤꯗꯃꯛꯇꯁꯨ ꯏꯔꯥꯟ ꯔꯦꯗꯤꯅꯤ ꯁꯤꯅꯤ꯫ ꯑꯗꯨꯒꯨꯝꯕ ꯁ꯭ꯇꯦꯠꯃꯦꯟꯗꯨꯃ ꯄꯤꯕꯒꯤ ꯃꯇꯨꯡꯗ ꯑꯃꯨꯛꯀ ꯏꯔꯥꯟꯒꯤ ꯇꯔꯞꯇꯒꯤ ꯍꯥꯏꯔꯤꯁꯤ, ꯌꯨꯔꯦꯅꯤꯌꯝ ꯏꯟꯔꯤꯆꯃꯦꯟ ꯇꯧꯕ ꯑꯃꯁꯨꯡ ꯏꯔꯥꯟꯒꯤ ꯃꯊꯧ ꯇꯥꯕ ꯌꯣꯠ ꯊꯧꯗꯣꯛ ꯃꯈꯩꯗꯨ, ꯃꯤꯁꯥꯏꯜ ꯄ꯭ꯔꯣꯒ꯭ꯔꯥꯝ ꯑꯣꯏꯒꯦꯔꯥ, ꯅ꯭ꯌꯨꯀ꯭ꯂꯤꯌꯔ ꯄ꯭ꯔꯣꯒ꯭ꯔꯥꯝ ꯑꯣꯏꯒꯦꯔꯥ, ꯑꯁꯤꯗꯤ ꯏꯔꯥꯟ ꯊꯥꯗꯣꯛꯂꯣꯏ ꯁꯤꯅꯤ꯫ ꯒ꯭ꯌꯥꯟ ꯇꯥꯍꯜꯂꯤꯕꯅꯤ ꯕ꯭ꯔꯣ ꯃꯌꯥꯝꯕꯨ, ꯋꯥꯔꯧꯕꯤꯕ ꯌꯥꯗꯦ꯫ ꯏꯔꯥꯟꯅ ꯍꯥꯏꯔꯤꯁꯤ ꯕꯔꯥꯕꯔꯤꯗ ꯐꯖꯅ ꯋꯥꯔꯤ ꯁꯥꯟꯅꯕ ꯇꯥꯔꯒꯗꯤ ꯅ꯭ꯌꯨꯀ꯭ꯂꯤꯌꯔ ꯗꯤꯜꯗꯣ ꯀꯔꯤ ꯃꯑꯣꯡꯗꯅꯣ ꯑꯗꯨ ꯇꯧꯕ ꯌꯥꯒꯅꯤ꯫ ꯑꯗꯨꯒ ꯏꯔꯥꯟꯒꯤ ꯇꯔꯞꯇꯒꯤ ꯍꯧꯖꯤꯛꯀꯤ ꯅ꯭ꯌꯨꯀ꯭ꯂꯤꯌꯔ ꯄ꯭ꯔꯣꯒ꯭ꯔꯥꯝꯁꯦ, ꯌꯨꯔꯦꯅꯤꯌꯝ ꯏꯟꯔꯤꯆꯃꯦꯟ ꯇꯧꯕ ꯑꯣꯏꯒꯦꯔꯥ ꯑꯃ ꯑꯣꯏꯒꯦꯔꯥ, ꯑꯁꯤ ꯏꯔꯥꯟꯒꯤ ꯇꯔꯞꯇꯒꯤ ꯊꯥꯗꯣꯛꯂꯣꯏ꯫ ꯄꯣꯏꯟ 2, ꯏꯔꯥꯟ ꯅ꯭ꯌꯨꯀ꯭ꯂꯤꯌꯔ ꯋꯦꯄꯟ ꯁꯥꯔꯣꯏ꯫ ꯒ꯭ꯌꯥꯟ ꯇꯥꯔꯣ꯫ ꯕꯔꯥꯕꯔꯤꯗ ꯐꯖꯅ ꯁ꯭ꯇꯦꯟꯗꯔꯗ, ꯗꯤꯁꯤꯄ꯭ꯂꯤꯟꯗ ꯋꯥꯔꯤ ꯁꯥꯟꯅꯕ ꯌꯥꯅꯤ ꯁꯤꯅꯤ꯫ ꯑꯃꯦꯔꯤꯀꯥꯒꯤ ꯙꯝꯀꯤ ꯗꯔꯥꯡꯗꯨ ꯏꯔꯥꯟꯗ ꯇꯧꯒꯅꯨ ꯁꯤꯅꯤ꯫ ꯑꯃꯦꯔꯤꯀꯥꯅ ꯙꯝꯀꯤ ꯍꯧꯖꯤꯛ ꯃꯤꯗꯜ ꯏꯁꯇ ꯑꯃꯔꯣꯝꯗ ꯖꯦꯠ ꯐꯥꯏꯇꯔ ꯑꯃ ꯑꯃ, ꯉꯁꯤ ꯈꯔꯅꯤꯁꯤꯗ ꯖꯦꯠ ꯐꯥꯏꯇꯔ ꯃꯤꯗꯜ ꯏꯁꯇ ꯆꯪꯁꯤꯜꯂꯛꯏꯁꯤ 150ꯒꯤ ꯃꯊꯛꯇꯅꯦ ꯍꯥꯏ ꯕ꯭ꯔꯣ ꯃꯌꯥꯝ, 150ꯒꯤ ꯃꯊꯛꯇ꯫ ꯑꯗꯨ ꯆꯪꯂꯛꯇꯕ ꯌꯥꯔꯣꯏ꯫ ꯑꯗꯨ ꯆꯪꯂꯛꯄꯒꯤ ꯄꯣꯏꯟꯗꯨꯁꯨ ꯑꯩ ꯍꯥꯏꯔꯛꯀꯦ ꯃꯌꯥꯝꯗ꯫ ꯑꯗꯨ ꯆꯪꯂꯛꯇꯕ ꯌꯥꯔꯣꯏ ꯍꯧꯖꯤꯛꯇ꯫ ꯑꯗꯨ ꯆꯪꯂꯛꯏꯕꯅꯤ꯫ ꯀꯔꯤꯒꯤ ꯆꯪꯂꯛꯏꯕꯅꯣ ꯍꯥꯏꯕꯗ, ꯄꯦꯟꯇꯥꯒꯣꯟꯒꯤ ꯇꯔꯞꯇꯒꯤ ꯑꯃꯦꯔꯤꯀꯥꯒꯤ ꯗꯣꯅꯥꯜꯗ ꯇ꯭ꯔꯝꯞꯗ ꯌꯥꯝꯅ ꯆꯥꯎꯔꯕ ꯋꯥꯐꯝ ꯑꯃ ꯊꯝꯈ꯭ꯔꯕ꯫ ꯏꯔꯥꯟꯁꯤ ꯏꯔꯥꯛꯀꯨꯝꯕ ꯑꯍꯨꯝ ꯃꯔꯤ ꯆꯥꯎꯔꯤꯕꯅꯤ꯫ ꯖꯤꯁ ꯇꯔꯥ ꯏꯔꯥꯛꯇ ꯀꯣꯏꯁꯤꯜꯂꯒ ꯑꯃꯨꯛꯀꯤꯗ ꯅꯝꯍꯠꯇꯅ ꯂꯥꯟ ꯇꯧꯈꯤꯕꯗꯣ, ꯏꯔꯥꯛꯀꯤ ꯄꯋꯥꯔ ꯄꯨꯝꯅꯃꯛ ꯗꯤꯁꯇ꯭ꯔꯣꯏ ꯇꯧꯈꯤꯕꯗꯣ, ꯑꯗꯨꯒꯤ ꯃꯑꯣꯡꯗ ꯏꯔꯥꯟꯒꯤ ꯄꯋꯥꯔ ꯄꯨꯝꯅꯃꯛ, ꯏꯔꯥꯟꯒꯤ ꯑꯩꯈꯣꯏꯒꯤ ꯐꯦꯁꯤꯂꯤꯇꯤ, ꯌꯨꯔꯦꯅꯤꯌꯝ ꯑꯣꯏꯒꯦꯔꯥ, ꯅ꯭ꯌꯨꯀ꯭ꯂꯤꯌꯥꯔ ꯑꯣꯏꯒꯦꯔꯥ, ꯃꯤꯁꯥꯏꯜ ꯑꯣꯏꯒꯦꯔꯥ, ꯗ꯭ꯔꯣꯟ ꯑꯣꯏꯒꯦꯔꯥ, ꯏꯁꯤꯡꯒꯤ ꯑꯣꯏꯒꯦꯔꯥ, ꯀꯥꯔꯦꯟꯒꯤ ꯑꯣꯏꯒꯦꯔꯥ, ꯑꯁꯤꯒꯨꯝꯕ ꯐꯦꯁꯤꯂꯤꯇꯤ ꯄꯨꯝꯅꯃꯛꯁꯤ ꯑꯃꯛꯀꯤꯗ ꯖꯦꯠ ꯐꯥꯏꯇꯔ 100ꯅꯁꯨ ꯑꯣꯏꯔꯣꯏ ꯁꯤꯅꯤ꯫ ꯖꯦꯠ ꯐꯥꯏꯇꯔ 100 ꯄꯥꯏꯖꯜꯂꯛꯄ ꯇꯥꯔꯒꯗꯤ ꯏꯔꯥꯟꯒꯤ ꯇꯔꯞꯇꯒꯤ 40-50ꯇꯁꯨ ꯂꯧꯊꯅꯤꯗꯅ, ꯑꯗꯨꯁꯨ ꯉꯝꯂꯣꯏ ꯁꯤꯅꯤ ꯑꯃꯦꯔꯤꯀꯥꯒꯤ ꯇꯔꯞꯇꯒꯤ꯫ ꯑꯗꯨꯅ ꯁꯤꯒꯤ ꯋꯥꯁꯤ, ꯁꯤꯒꯤ ꯍꯧꯖꯤꯛꯀꯤ ꯏꯔꯥꯟꯒ ꯊꯣꯛꯅꯔꯤꯕ ꯋꯥꯁꯤꯗꯒꯤ ꯃꯅꯤꯡ ꯍꯜꯕ, ꯋꯥꯔ ꯇꯧꯗꯕ ꯏꯔꯥꯟꯒ, ꯁꯤꯅꯤ ꯄꯦꯟꯇꯥꯒꯣꯟꯒꯤ ꯗꯥꯏꯔꯦꯛ ꯍꯥꯏꯔꯤꯁꯦ꯫ ꯄꯦꯟꯇꯥꯒꯣꯟꯗ ꯍꯥꯏꯔꯤꯕ ꯃꯤ ꯃꯈꯩꯁꯤꯅ ꯀꯅꯥꯅꯣ ꯍꯥꯏꯕꯗ, US ꯑꯥꯔꯃꯤꯒꯤ ꯃꯀꯣꯛ ꯆꯤꯡꯂꯕ ꯖꯦꯅꯔꯦꯜ ꯑꯗꯨꯒꯨꯝꯕ ꯃꯤꯑꯣꯏ ꯃꯈꯩꯅꯅꯤ ꯍꯧꯖꯤꯛ ꯗꯣꯅꯥꯜꯗ ꯇ꯭ꯔꯝꯞꯇ ꯁꯝꯖꯥꯏꯔꯤꯁꯦ꯫ ꯏꯔꯥꯟꯗ ꯂꯥꯟ ꯇꯧꯕ ꯇꯥꯔꯦ, ꯑꯃꯛꯀꯤꯗ ꯃꯄꯨꯝ ꯑꯣꯏꯅ, ꯑꯃꯛꯀꯤꯗ ꯏꯔꯥꯟꯁꯤꯕꯨ ꯌꯩꯊꯦꯛꯈꯤꯕ꯫ ꯑꯗꯨ ꯅꯠꯇꯕꯤꯗ ꯇꯨꯠ ꯇꯥꯠ, ꯂꯤꯃꯤꯇꯦꯠ ꯐꯥꯃꯤꯇꯦꯠ ꯍꯥꯏꯅ ꯏꯔꯥꯟꯗ ꯇꯧꯔꯨꯕ ꯇꯥꯔꯒꯗꯤ, ꯑꯃꯦꯔꯤꯀꯥꯁꯨ ꯄꯣꯞꯀꯅꯤ, ꯏꯖꯔꯥꯌꯦꯜꯁꯨ ꯃꯨꯠꯀꯅꯤ, ꯇꯥꯏꯋꯥꯟꯁꯨ ꯃꯨꯠꯀꯅꯤ ꯁꯤꯅꯤ꯫ ꯇꯥꯏꯋꯥꯟꯕꯨ ꯍꯧꯖꯤꯛ ꯑꯃꯦꯔꯤꯀꯥꯅ ꯁꯄꯣꯔꯠ ꯇꯧꯔꯒ ꯆꯩꯅꯥꯒꯤ ꯃꯤꯠꯌꯦꯡꯗꯒꯤ ꯉꯥꯛꯏꯕꯅꯦꯕ꯫ ꯑꯗꯨꯒ ꯂꯣꯒꯦꯗ ꯍꯧꯖꯤꯛ ꯏꯔꯥꯟꯒꯤ ꯂꯣꯒꯦꯗ ꯂꯥꯛꯈ꯭ꯔꯤꯁꯦ ꯀꯅꯥꯅꯣ? ꯔꯁꯤꯌꯥ ꯑꯃꯁꯨꯡ ꯆꯩꯅꯥ ꯐꯨꯜ ꯁꯄꯣꯔꯠꯇꯅꯤ꯫ ꯑꯗꯨꯅ ꯍꯧꯖꯤꯛ ꯄꯦꯟꯇꯥꯒꯣꯟꯗ ꯌꯥꯝꯅ ꯀꯣꯛ ꯂꯪꯊꯔꯒꯅꯤ ꯗꯣꯅꯥꯜꯗ ꯇ꯭ꯔꯝꯞꯇ ꯍꯥꯏꯔꯛꯏꯁꯦ, ꯇꯨꯠ ꯇꯥꯠꯀꯤ ꯋꯥꯔ ꯇꯧꯔꯨꯅꯨ, ꯋꯥꯔ ꯇꯧꯕ ꯇꯥꯔꯗꯤ ꯑꯃꯦꯔꯤꯀꯥꯁꯨ ꯄꯣꯞꯂꯅꯤ, ꯏꯖꯔꯥꯌꯦꯜꯁꯨ ꯄꯣꯞꯂꯅꯤ, ꯇꯥꯏꯋꯥꯟꯁꯨ ꯅꯥꯟꯊꯣꯛꯑꯅꯤ ꯍꯥꯏꯅ꯫ ꯑꯍꯨꯝꯃꯛꯁꯤ ꯅꯥꯟꯊꯣꯛꯀꯗꯧꯔꯤꯕꯅꯤ꯫ ꯑꯗꯨꯒ ꯃꯥꯒꯤ ꯂꯥꯛꯏꯕ ꯖꯍꯥꯖ ꯄꯨꯝꯅꯃꯛꯁꯨ ꯂꯨꯞꯀꯗꯧꯔꯤꯕꯅꯤ ꯏꯁꯤꯡꯗ꯫ ꯑꯗꯨꯅ ꯃꯔꯝ ꯑꯣꯏꯔꯒꯅꯤ ꯍꯥꯏꯔꯛꯏꯗꯣ, ꯇꯨꯠ ꯇꯥꯠꯀꯤ ꯏꯔꯥꯟꯗꯤ ꯄꯨꯔꯥ ꯔꯦꯗꯤꯅꯤ, ꯐꯨꯜ ꯋꯥꯔꯒꯤꯗꯃꯛꯇ ꯔꯦꯗꯤꯅꯤ꯫ ꯏꯔꯥꯟꯗꯤ ꯔꯦꯗꯤ ꯍꯥꯏꯕꯗꯨꯕꯨ ꯍꯧꯖꯤꯛ ꯆꯩꯅꯥꯗꯒꯤ ꯑꯦꯟꯇꯤ ꯁꯤꯞ ꯀ꯭ꯔꯨꯖ ꯃꯤꯁꯥꯏꯜ, JY-13 ꯍꯥꯏꯕ꯭ꯔꯥ, JY-12 ꯍꯥꯏꯕ꯭ꯔꯥ, ꯑꯗꯨꯁꯨ ꯆꯩꯅꯥꯗꯒꯤ ꯍꯧꯖꯤꯛ ꯂꯧꯔꯤꯕꯅꯤ꯫ ꯌꯥꯝ ꯃꯦꯛ 3, ꯌꯥꯝꯅ ꯁ꯭ꯄꯤꯗꯅꯤ꯫ ꯃꯦꯛ 3 ꯈꯔ ꯍꯥꯏꯔꯤꯁꯦ ꯊꯥꯔꯠ ꯖꯦꯅꯦꯔꯦꯁꯟ, ꯐꯣꯔꯠ ꯖꯦꯅꯦꯔꯦꯁꯟ ꯖꯦꯠ ꯐꯥꯏꯇꯔꯒꯤ ꯁ꯭ꯄꯤꯗꯀꯨꯝꯕꯅꯦꯕ, ꯃꯦꯛ 3, ꯃꯦꯛ 4 ꯈꯔ ꯍꯥꯏꯔꯤꯁꯦ꯫ ꯑꯗꯨꯒꯨꯝꯕꯗꯨꯁꯨ ꯏꯔꯥꯟꯅ ꯍꯧꯖꯤꯛ ꯗꯤꯜ ꯇꯧꯅꯔꯤꯕꯅꯤ ꯆꯩꯅꯥꯒ꯫ ꯑꯗꯨꯅ ꯍꯧꯖꯤꯛ ꯆꯪꯁꯤꯜꯂꯛꯏꯁꯤ ꯃꯤꯗꯜ ꯏꯁ ꯇꯝꯅ 150ꯒꯤ ꯃꯊꯛꯇꯅꯤ ꯖꯦꯠ ꯐꯥꯏꯇꯔꯁꯦ꯫ ꯑꯗꯣ ꯑꯃꯦꯔꯤꯀꯥꯅ ꯀꯔꯤ ꯃꯑꯣꯡꯗ ꯇꯧꯒꯦ ꯍꯥꯏꯔꯤꯕꯅꯣ? ꯑꯃꯨꯛꯀꯤꯗ ꯏꯔꯥꯟꯁꯤ ꯃꯄꯨꯝ ꯑꯣꯏꯅ ꯇꯧꯒꯦ ꯍꯥꯏꯔꯤꯕ꯭ꯔꯥ? ꯅꯍꯥꯟꯋꯥꯏ ꯂꯤꯃꯤꯇꯦꯠ ꯋꯥꯔ ꯇꯧꯕ, ꯃꯄꯨꯝ ꯑꯣꯏꯅ ꯇꯧꯔꯁꯨ ꯑꯃꯦꯔꯤꯀꯥ ꯄꯣꯞꯏ, ꯇꯪꯈꯥꯏꯗ ꯇꯧꯔꯁꯨ ꯑꯃꯦꯔꯤꯀꯥ ꯄꯣꯞꯏ꯫ ꯑꯃꯦꯔꯤꯀꯥꯁꯨ ꯄꯣꯞꯏ, ꯏꯖꯔꯥꯌꯦꯜꯁꯨ ꯆꯥꯗꯧꯔꯤꯕꯅꯤ꯫ ꯀꯔꯤꯒꯤ ꯍꯥꯏꯕꯗꯤ ꯅꯨꯃꯤꯠ 12ꯅꯤ ꯂꯥꯟ ꯇꯧꯅꯕꯗꯨꯗ ꯍꯧꯖꯤꯛ ꯋꯥꯁꯤꯡꯇꯟꯗꯒꯤ ꯊꯣꯛꯂꯛꯏꯕ ꯄꯥꯎꯁꯤ ꯅꯨꯃꯤꯠ 12ꯅꯤ ꯏꯔꯥꯟ ꯑꯃꯁꯨꯡ ꯏꯖꯔꯥꯌꯦꯜ ꯋꯥꯔ ꯇꯧꯕꯁꯤꯗ 25% ꯃꯈꯣꯏꯒꯤ ꯊꯥꯗꯀꯤ ꯃꯤꯁꯥꯏꯜꯗꯣ, ꯏꯟꯇꯔꯁꯦꯞꯇꯔ ꯃꯤꯁꯥꯏꯜ ꯊꯥꯗꯀꯤ 25% 12 ꯗꯦꯖꯇ ꯂꯣꯏꯈ꯭ꯔꯤꯕꯅꯦ꯫ ꯑꯗꯨ ꯑꯣꯏꯔꯗꯤ ꯌꯦꯡꯈ꯭ꯔꯣ ꯏꯔꯥꯟꯒꯤ ꯄꯋꯥꯔꯁꯦ꯫ ꯊꯥꯗ ꯃꯈꯣꯏꯒꯤ ꯏꯟꯇꯔꯁꯦꯞ ꯂꯩꯔꯤꯕ ꯃꯤꯁꯥꯏꯜ, ꯑꯗꯨꯒꯨꯝꯕ ꯃꯤꯁꯥꯏꯜ ꯊꯥꯗ ꯍꯧꯖꯤꯛꯀꯤ ꯃꯈꯣꯏꯒꯤ ꯏꯌꯥꯔ ꯗꯤꯐꯦꯟꯁ, ꯑꯗꯨꯒꯤ ꯃꯤꯁꯥꯏꯜꯗꯣ 25% ꯑꯣꯟꯂꯤ ꯏꯖꯔꯥꯌꯦꯜꯗꯇ ꯃꯇꯦꯡ ꯇꯧꯕꯗ ꯂꯣꯏꯈ꯭ꯔꯤꯕꯅꯤ꯫ 25, ꯅꯨꯃꯤꯠ 12 ꯂꯥꯟꯗ, ꯅꯨꯃꯤꯠ 12ꯗꯨꯗ ꯏꯔꯥꯟꯅ ꯀꯥꯞꯈ꯭ꯔꯤꯕ ꯈꯨꯠꯂꯥꯏꯗꯨ ꯑꯣꯟꯊꯣꯛꯅ ꯂꯤꯈ꯭ꯔꯕ ꯍꯥꯟꯅꯒꯤ꯫ ꯍꯧꯖꯤꯛꯇꯤ ꯃꯦꯛ 16, ꯃꯦꯛ 15, ꯀꯝꯕ ꯊꯥꯗꯅ, ꯀꯝꯕ ꯑꯥꯏꯔꯟ ꯗꯣꯝꯅ, ꯀꯝꯕ ꯑꯦꯔꯣꯅ ꯏꯟꯇꯔꯁꯦꯞ ꯇꯧꯗꯧꯔꯤꯕꯅꯣꯅꯦ ꯕ꯭ꯔꯣ ꯃꯌꯥꯝ? ꯑꯗꯨꯅꯤ ꯍꯧꯖꯤꯛ ꯄꯦꯟꯇꯥꯒꯣꯟꯅ ꯀꯣꯛ ꯂꯪꯊ꯭ꯔꯦꯒ ꯍꯥꯏꯔꯛꯏꯗꯣ, ꯌꯥꯝꯅ ꯌꯦꯡꯅ ꯊꯤꯅ ꯀꯗꯝ ꯊꯥꯡꯉꯣ ꯍꯥꯏꯅ꯫ ꯑꯁꯤꯃ ꯂꯣꯏꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯑꯃꯦꯔꯤꯀꯥꯒ ꯑꯥꯏꯔꯟ ꯗꯣꯝ ꯑꯦꯒ꯭ꯔꯤꯃꯦꯟ, ꯑꯗꯨꯒꯨꯝꯕꯒꯤ ꯇꯦꯛꯅꯣꯂꯣꯖꯤ ꯑꯗꯨ ꯁꯦꯌꯔ ꯇꯧꯅꯗꯧꯔꯤ꯫ ꯁꯤꯁꯨ ꯈꯟꯅꯤꯡꯉꯥꯏ ꯋꯥ ꯑꯃꯅꯤ ꯕ꯭ꯔꯣ ꯃꯌꯥꯝ꯫ ꯐꯩ, ꯌꯥꯝ ꯐꯩ꯫ ꯃꯥ 12 ꯗꯦꯖ ꯋꯥꯔꯗꯨ ꯌꯦꯡꯈꯤꯗ꯭ꯔ ꯃꯥꯜꯂꯦ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔꯁꯦ꯫ ꯃꯥꯒꯤ ꯑꯥꯏꯔꯟ ꯗꯣꯝ, ꯐꯣꯏꯔꯣꯟ ꯗꯣꯝ ꯀ꯭ꯔꯥꯛꯇꯨ ꯑꯣꯏꯗꯅ ꯆꯠꯈ꯭ꯔꯕꯅꯤ ꯃꯇꯝꯗꯨꯗ꯫ ꯅꯨꯃꯤꯠ 12ꯒꯤ ꯋꯥꯔꯗꯨꯗ ꯃꯊꯨꯜꯗꯒꯤ ꯃꯩꯈꯨ ꯊꯣꯛꯈ꯭ꯔꯕꯅꯦꯕ ꯃꯥꯒꯤ ꯑꯥꯏꯔꯟ ꯗꯣꯝꯗꯣ꯫ ꯑꯗꯨꯒꯨꯝꯕ ꯄꯨꯝꯂꯕ ꯄꯠꯂꯕꯗꯨ ꯑꯩꯈꯣꯏꯒꯤ ꯌꯣꯡꯗ ꯌꯨꯕꯤ ꯎꯠꯄꯒꯨꯝ, ꯏꯖꯔꯥꯌꯦꯜꯅ ꯏꯟꯗꯤꯌꯥꯗ ꯌꯣꯡꯗ ꯌꯨꯕꯤ ꯎꯠꯄꯒꯨꯝ ꯎꯠꯂꯒ ꯏꯟꯗꯤꯌꯥꯕꯨ ꯍꯔꯥꯎꯍꯜꯂꯤꯕꯅꯦꯕ꯫ ꯑꯗꯨꯒ ꯑꯟꯚꯛꯇ ꯃꯌꯥꯝ ꯑꯃ ꯏꯖꯔꯥꯌꯦꯜꯒ ꯗꯤꯜ ꯇꯧꯈ꯭ꯔꯦꯅ ꯍꯔꯥꯎꯈ꯭ꯔꯤꯕꯅꯦꯕ꯫ ꯍꯦ ꯖꯥꯍꯤꯜ ꯁꯥ, ꯀꯣꯛꯇꯣ ꯈꯖꯤꯛꯇꯪ ꯂꯪꯊꯧꯅꯦ꯫ ꯅꯨꯃꯤꯠ 12ꯗ ꯑꯥꯏꯔꯟ ꯗꯣꯝꯗꯨꯒꯤ ꯃꯩꯈꯨ ꯊꯣꯛꯈ꯭ꯔꯕꯅꯤꯅꯦ ꯕ꯭ꯔꯣ ꯃꯌꯥꯝ ꯅꯈꯣꯏꯕꯨ꯫ ꯑꯗꯨꯒ ꯍꯧꯖꯤꯛ ꯑꯥꯏꯔꯟ ꯗꯣꯝ ꯍꯥꯏꯗꯤ ꯏꯃꯥ ꯏꯄꯦꯝꯃ ꯄꯨꯔꯥ ꯃꯁꯍꯨꯔꯅꯤ꯫ ꯑꯗꯨꯗꯩ ꯒꯖꯥꯗꯒꯤ ꯄꯥꯎ ꯑꯃꯁꯨ ꯊꯣꯛꯂꯛꯏ, ꯑꯔꯥꯡ ꯍꯥꯏꯒꯥꯏꯅ ꯇꯧꯔꯝꯃꯤ, ꯍꯥꯏꯕ ꯉꯝꯍꯧꯗ꯭ꯔꯦ꯫ ꯒꯖꯥꯗ ꯌꯥꯝ ꯁꯥꯊꯤꯅ 1 ꯃꯤꯇꯔ, 2 ꯃꯤꯇꯔꯗ ꯁꯣꯠ ꯇꯧꯈ꯭ꯔꯕꯅꯤ ꯏꯖꯔꯥꯌꯦꯜꯒꯤ IDFꯅ꯫ ꯑꯗꯨꯁꯨ ꯒꯖꯥꯗ ꯑꯩꯈꯣꯏꯒꯤ ꯃꯈꯣꯏꯒꯤ ꯍꯣꯁꯄꯤꯇꯥꯜꯒꯤ ꯅꯔꯁ, ꯗꯣꯛꯇꯔ ꯑꯁꯤꯅꯆꯤꯡꯕ, ꯑꯩꯈꯣꯏꯒꯤ ꯔꯦꯗ ꯀ꯭ꯔꯣꯁ ꯍꯥꯏꯕ꯭ꯔꯥ ꯀꯔꯤ, ꯑꯗꯨꯒꯨꯝꯕꯗꯨꯒꯤ 900 ꯔꯥꯎꯟꯒꯤ ꯃꯊꯛꯇ ꯅꯣꯡꯃꯩ ꯀꯥꯞꯈ꯭ꯔꯤꯕꯅꯦ ꯃꯥꯔꯆ ꯃꯍꯤꯅꯥꯗ꯫ ꯑꯗꯨꯒꯤ ꯔꯤꯄꯣꯔꯠꯁꯨ ꯍꯧꯖꯤꯛ ꯂꯣꯏ ꯊꯣꯛꯂꯛꯂꯦ꯫ ꯏꯖꯔꯥꯌꯦꯜꯒꯤ ꯇꯔꯞꯇꯒꯤ ꯖꯦꯅꯣꯁꯥꯏꯠ ꯇꯧꯈꯤꯕ, ꯃꯤꯆꯝ ꯃꯌꯥꯝ ꯍꯥꯠꯈꯤꯕ, ꯅꯔꯁ ꯃꯌꯥꯝ, ꯗꯥꯛꯇꯔ ꯃꯌꯥꯝ ꯍꯥꯠꯈꯤꯕ, ꯑꯗꯨꯒꯨꯝꯕꯒꯤ ꯔꯤꯄꯣꯔꯠ꯫ ꯃꯈꯣꯏꯁꯤ ꯃꯤꯅꯨꯡꯁꯤ ꯂꯩꯕ ꯖꯥꯠ ꯅꯠꯇꯦ ꯕ꯭ꯔꯣ ꯃꯌꯥꯝ꯫ ꯁꯤ ꯍꯥꯏꯔꯒ ꯉꯁꯤꯒꯤ ꯄꯥꯎꯁꯤ ꯂꯣꯏꯖꯔꯦ ꯁ꯭ꯋꯥꯏꯁꯤꯗ꯫ ꯑꯁꯂꯥꯃꯨ ꯑꯂꯩꯀꯨꯝ ꯕ꯭ꯔꯣ ꯃꯌꯥꯝ꯫